ꯍꯧꯖꯤꯛ ꯕꯥꯔꯣ ꯃꯈꯥꯏꯒꯤꯗ ꯇꯥꯕ ꯅꯣꯡ ꯅꯨꯡꯁꯤꯠꯇꯨꯗ ꯀꯩꯕꯤ ꯃꯌꯥꯏ ꯂꯩꯀꯥꯏꯗ ꯂꯩꯕ ꯁꯣꯏꯕꯝ ꯈꯝꯕ ꯑꯃꯗꯤ ꯊꯣꯏꯕꯒꯤ ꯃꯆꯤꯟ ꯃꯅꯥꯎꯒꯤ ꯁꯪꯒꯣꯏ ꯃꯃꯥꯡꯗ ꯍꯧꯕ ꯌꯣꯡꯆꯥꯛ ꯄꯥꯝꯕꯤ ꯆꯍꯤ 5-6 ꯃꯄꯥꯟ ꯁꯥꯕ ꯍꯧꯔꯛꯑꯕ ꯄꯥꯝꯕꯤ ꯑꯃ ꯍꯧꯖꯤꯛ ꯂꯣꯏꯅ ꯈꯥꯏꯗꯠꯂꯝꯃꯦ ꯌꯥꯝ ꯐꯖꯅ ꯕꯔꯖꯔ ꯇꯥꯗꯅ ꯐꯖꯅ ꯈꯥꯏꯔꯝꯃꯦ ꯃꯌꯥꯝ ꯌꯦꯡꯕꯤꯌꯨ ꯃꯤꯠꯌꯦꯡ ꯇꯥꯕꯤꯌꯨ ꯅꯣꯡ ꯅꯨꯡꯁꯤꯠ ꯑꯗꯨꯗ ꯃꯈꯥꯗ ꯌꯦꯅꯥꯎ ꯉꯥꯅꯨ ꯀꯩꯀꯩ ꯂꯩꯕꯅꯤ ꯑꯗꯨ ꯂꯣꯏꯅꯃꯛ ꯐꯖꯅ ꯈꯥꯏꯗꯔꯝꯃꯦ ꯌꯦꯡꯉꯨ ꯃꯈꯥ ꯐꯥꯎꯗ ꯄꯥꯝꯕꯤ ꯑꯁꯤ ꯆꯥꯎꯔꯕꯅꯤ ꯕ꯭ꯂꯣꯛꯀꯤ ꯌꯣꯡꯆꯥꯛꯅꯤ ꯑꯗꯨ ꯂꯣꯏꯅ ꯈꯥꯏꯗꯠꯂꯝꯃꯦ ꯁꯥꯡꯅ ꯃꯁꯥꯁꯤꯡ ꯂꯣꯏ ꯇꯦꯛꯑꯦ ꯂꯣꯏ ꯈꯥꯏꯗꯠꯂꯝꯃꯦ ꯁ꯭ꯋꯥꯏꯗ ꯃꯁꯥ ꯃꯔꯦꯡ ꯃꯌꯥꯝ ꯇꯥꯔꯦ ꯃꯥꯒꯤ ꯃꯈꯣꯛꯀꯁꯤ ꯂꯣꯏꯅꯃꯛ ꯄꯥꯏꯊꯣꯛꯑꯒ ꯂꯣꯏꯅꯃꯛ ꯈꯥꯏꯗꯠꯂꯒ ꯆꯈꯥꯏꯔꯝꯃꯤ ꯂꯣꯏꯅ ꯆꯈꯥꯏꯔꯝꯃꯤ ꯄꯜꯂꯤꯕ ꯉꯧꯔꯤꯕꯁꯤꯡ ꯑꯁꯤ ꯌꯣꯡꯆꯥꯛ ꯈꯥꯏꯗꯣꯛꯄꯒꯤ ꯃꯁꯥ ꯉꯥꯛꯇꯅꯤ ꯍꯧꯖꯤꯛ ꯁꯥꯡꯅ ꯈꯥꯏꯕꯖꯥꯠꯅꯤ ꯌꯥꯝ ꯁꯥꯡꯅ ꯈꯥꯏꯊꯔꯛꯑꯦ ꯃꯈꯣꯡ ꯊꯝꯃꯣ ꯃꯨꯊꯠꯂꯣ ꯂꯥꯏꯇꯤꯡ ꯇꯧꯕꯗ ꯇꯦꯛꯈ꯭ꯔꯦ ꯁꯤ ꯑꯇꯩ ꯎꯒꯩꯗꯤ ꯇꯦꯛꯇꯦ ꯁꯤꯗ ꯇꯥꯁꯜꯂꯛꯇꯅ ꯑꯩꯅ ꯁꯤꯗ ꯏꯃꯥꯇꯣꯟ ꯍꯣꯏ ꯂꯩꯔꯤꯅꯦ ꯍꯥꯏꯕ ꯑꯩꯈꯣꯏ ꯃꯥꯡꯒꯣꯟꯗꯒꯤ ꯏꯃꯥꯇꯣꯟ ꯀꯧꯔꯗ ꯇꯥꯁꯜꯂꯛꯇꯅ ꯇꯦꯛꯈ꯭ꯔꯕ